Hello everyone, once again. ꯉꯁꯤꯗꯤ ꯚꯤꯗꯤꯑꯣꯁꯦ ꯅꯝꯃꯔꯣꯏꯒꯦ ꯇꯧꯕꯅꯦ, ꯑꯗꯣ ꯏꯆꯥꯅꯨꯄꯤꯁꯦ ꯌꯥꯎꯁꯪꯒꯤ ꯁꯨꯝ ꯃꯕꯣꯏꯗ, ꯌꯥꯎꯁꯪꯕꯨꯗꯤ ꯇꯧꯗ꯭ꯔꯁꯨ ꯃꯕꯣꯏꯗ ꯃꯥꯒꯤ ꯑꯍꯥꯟꯕ ꯌꯥꯎꯁꯪꯒꯤ ꯃꯕꯣꯏꯗ ꯄꯨꯕꯤꯕꯒꯤ ꯅꯝꯕꯤꯔꯛꯄꯅꯦ, ꯃꯥ ꯍꯌꯦꯡ ꯃꯦꯃꯣꯔꯤ ꯑꯣꯏꯖꯍꯧꯅꯕ꯫ ꯑꯗꯣ ꯉꯔꯥꯡꯗꯤ ꯒꯥꯔꯤꯁꯦ ꯈꯔꯕꯨ ꯆꯤꯟꯗꯦ, ꯉꯁꯤꯗꯤ ꯂꯝꯕꯤꯁꯦ ꯒꯥꯔꯤ ꯈꯤꯇꯪ ꯆꯤꯜꯂꯦ꯫ ꯉꯁꯤꯗꯤ ꯊꯕꯛ ꯌꯥꯝ ꯆꯠꯅꯕ꯭ꯔꯥ ꯀꯩꯅꯣ꯫ ꯑꯗꯣ ꯑꯩ ꯍꯌꯦꯡ ꯍꯣꯔꯦꯟ ꯃꯕꯣꯏꯗꯗꯤ ꯅꯝꯃꯣꯏꯒꯦ, ꯃꯕꯣꯏꯗꯗꯤ ꯅꯝꯕ ꯁꯨꯝ ꯀꯩꯅꯣ ꯇꯧꯗꯦ꯫ ꯑꯩ ꯃꯥꯒꯤ ꯆꯠꯄꯒꯤ꯫ ꯑꯗꯒꯤ ꯊꯧꯕꯥꯜ ꯕꯖꯥꯔꯗ ꯃꯕꯣꯛꯀꯤ ꯑꯆꯥꯄꯣꯠ ꯈꯔ ꯄꯨꯕꯤꯅꯕ ꯑꯆꯥꯄꯣꯠ ꯈꯔ ꯂꯩꯕꯤꯈ꯭ꯔꯅꯤ꯫ ꯑꯗꯨꯒ ꯁꯨꯝ ꯂꯝꯕꯤꯗ ꯆꯠꯄꯒꯤ ꯚꯤꯗꯤꯑꯣ ꯃꯇꯦꯛ ꯃꯇꯦꯛ ꯁꯨꯝ ꯅꯝꯖꯔꯛꯀꯦ꯫ ꯌꯥꯝ ꯁꯥꯡꯍꯜꯂꯣꯏꯒꯦ ꯉꯁꯤꯗꯤ, ꯃꯥꯏꯁꯨ ꯃꯦꯃꯣꯔꯤ ꯑꯣꯏꯖꯅꯕꯅꯤ꯫ ꯉꯁꯤꯁꯦ ꯀꯩꯅꯣ ꯅꯠꯇ꯭ꯔꯣ? ꯌꯥꯎꯁꯪꯒꯤ ꯍꯨꯝꯅꯤ ꯆꯟꯕ꯫ ꯀꯌꯥ ꯆꯟꯕ? ꯍꯨꯝꯅꯤ ꯆꯟꯕ꯫ ꯍꯨꯝꯅꯤ ꯆꯟꯕ꯫ ꯑꯗꯣ ꯉꯔꯥꯡꯐꯥꯎꯗꯤ ꯒꯥꯔꯤꯁꯦ, ꯉꯔꯥꯡ ꯑꯩꯅ ꯁꯣꯔꯣꯛ, ꯊꯧꯕꯥꯜ ꯊꯣꯛꯄꯩꯗꯣ, ꯑꯗꯣ ꯒꯥꯔꯤ ꯊꯣꯛꯅꯗꯦꯕ꯫ ꯑꯗꯣ ꯉꯁꯤꯗꯤ ꯒꯥꯔꯤꯁꯤꯡꯁꯦ ꯐꯅꯌꯥꯝ ꯑꯗꯨꯝ ꯆꯦꯟꯅꯩ ꯉꯁꯤꯗꯤ꯫ ꯌꯥꯎꯁꯪꯒꯤ ꯁꯨꯇꯤꯗꯣ ꯅꯨꯃꯤꯠ ꯅꯤꯅꯤ ꯊꯥꯔꯝꯒꯅꯤꯌꯦ꯫ ꯈꯪꯗꯦꯅꯦ, ꯑꯗꯨꯗꯤ ꯑꯩꯁꯨ ꯒ꯭ꯌꯥꯟ ꯇꯥꯗ꯭ꯔꯦ ꯑꯗꯨ꯫ ꯑꯗꯣ ꯉꯁꯤꯗꯤ ꯐꯅꯌꯥꯝ ꯂꯝꯕꯤꯁꯦ ꯒꯥꯔꯤ ꯃꯤ ꯑꯗꯨꯝ ꯀꯩꯅꯣ ꯇꯧꯋꯦ꯫ ꯑꯗꯒꯤ ꯊꯧꯕꯥꯜ ꯕꯖꯥꯔꯒꯁꯦ ꯃꯤ ꯀꯥꯟꯅꯕ ꯃꯥꯜꯂꯦ, ꯅꯛꯁꯜꯂꯛꯀꯦ꯫ ꯗꯨꯀꯥꯟ ꯊꯣꯡꯒ ꯐꯖꯅ ꯍꯥꯡꯅꯩꯗ, ꯀꯩꯁꯨ ꯀꯩꯅꯣ ꯇꯧꯗꯦ꯫ ꯊꯧꯕꯥꯜ ꯕꯖꯥꯔ ꯅꯣꯔꯃꯦꯜ ꯑꯣꯏ꯫ ꯌꯥꯎꯁꯪ ꯐꯦꯁꯇꯤꯚꯦꯜ ꯄꯥꯡꯊꯣꯛꯇꯕꯒꯤ ꯒꯥꯔꯤꯒ ꯐꯖꯅ ꯊꯧꯔꯦ꯫ ꯅꯪ ꯆꯠꯀꯦ ꯍꯥꯏꯔꯣ? ꯑꯗꯨ ꯃꯌꯥꯝ ꯁꯨꯝ ꯂꯝꯕꯤ ꯆꯠꯄꯗ ꯁꯤꯁꯦ ꯁꯂꯥꯝ ꯗꯨꯀꯥꯟꯗ ꯌꯥꯎꯔꯝꯕꯅꯦ ꯑꯩꯈꯣꯏ ꯊꯧꯕꯥꯜꯒꯤ ꯀꯩꯅꯣ ꯇꯧꯕꯗ꯫ ꯅꯟ ꯑꯜꯀꯣꯍꯣꯂꯤꯛꯅꯦ꯫ ꯁꯨꯝ ꯅꯨꯡꯁꯥ ꯁꯥꯔꯦꯅ ꯑꯩ ꯀꯩꯅꯣ ꯇꯧꯔꯛꯄꯅꯦ꯫ ꯑꯜꯀꯣꯍꯣꯂꯤꯛ ꯅꯠꯇꯦ꯫ ꯑꯗꯨꯒꯤ ꯑꯩꯗꯤ ꯊꯛꯁꯨ ꯊꯛꯇꯦ, ꯃꯍꯤ ꯑꯩ ꯄꯥꯏꯗꯦ꯫ ꯑꯗ ꯁꯨꯝ ꯁꯤ ꯍꯥꯎꯕ꯭ꯔꯥ ꯌꯦꯡꯒꯦ, ꯁꯨꯝ ꯁꯝꯃꯔ, ꯑꯗꯩ ꯅꯨꯡꯁꯥ ꯈꯔ ꯈꯔ ꯁꯥ ꯆꯪꯉꯛꯄꯁꯤꯗ ꯁꯤ ꯂꯧꯔꯛꯄꯅꯤ꯫ ꯑꯗꯣ ꯁꯤ ꯃꯍꯥꯎ ꯍꯥꯏꯔꯛꯀꯦ ꯃꯌꯥꯝ꯫ ꯁꯥꯗꯨꯔꯥ ꯍꯥꯏꯁꯦ? ꯍꯥꯎꯕ꯭ꯔꯥ ꯌꯦꯡꯒꯦ꯫ ꯍꯥꯎꯋꯦ꯫ ꯌꯨ ꯊꯛꯇꯕ ꯑꯩꯈꯣꯏꯒꯤꯗꯤ ꯁꯤ ꯑꯗꯨꯝ ꯅꯨꯡꯉꯥꯏꯔꯦ꯫ ꯊꯛꯇꯣꯛꯑꯣ ꯅꯣꯏ ꯑꯥ ꯌꯧꯊꯣꯛꯑꯣ꯫ ꯑꯥ ꯌꯧꯊꯣꯛꯑꯣ꯫ ꯃꯣꯏ ꯃꯄꯥꯝ ꯌꯧꯔ ꯊꯛꯑꯣꯌꯦ꯫ ꯃꯤ ꯑꯩꯅꯗꯤ ꯁꯤꯗ ꯏꯁꯤꯡꯒ ꯈꯣꯏꯔꯥꯡꯉꯦ ꯁꯤꯗ ꯊꯛꯇꯣꯛꯀꯦ ꯇꯧꯔꯒ꯫ ꯍꯥꯎꯋꯦ꯫ ꯑꯗꯨ ꯁꯤꯁꯦ ꯄ꯭ꯔꯥꯏꯁꯁꯦ ꯌꯥꯝ ꯍꯣꯡꯉꯤꯀꯣ꯫ ꯑꯗꯩ ꯑꯈꯪꯕ ꯃꯤꯁꯨ ꯃꯌꯥꯝ ꯌꯥꯎꯔꯝꯃꯅꯤ꯫ ꯁꯨꯝ ꯑꯩꯗꯤ ꯑꯩꯈꯣꯏ ꯁꯨꯝꯕꯗ ꯀꯩꯅꯣ 99, ꯑꯗꯨꯝ 100 ꯔꯨꯄꯤꯁ ꯑꯗꯨꯅꯦꯕ꯫ ꯁꯤꯁꯦ ꯍꯥꯎꯋꯦ꯫ ꯑꯃꯁꯨ ꯌꯥꯎꯔꯤ꯫ ꯑꯃꯁꯤꯅ ꯍꯣꯔꯦꯟ ꯃꯥ ꯁꯨꯝ ꯀꯩꯅꯣ ꯇꯧꯕ ꯄꯤꯊꯛꯀꯦꯅ ꯑꯩꯅ ꯄꯥꯏꯔꯛꯄꯅꯦ꯫ ꯑꯃꯁꯤꯁꯨ ꯑꯩ ꯎꯠꯂꯛꯀꯦ꯫ ꯁꯤ ꯑꯝꯇ ꯄꯥꯏꯌꯨ꯫ ꯌꯥꯔꯣꯏꯌꯦ꯫ ꯅꯪ ꯑꯗꯨ ꯍꯥꯡꯇꯣꯛꯎꯔꯣ꯫ ꯑꯗꯨꯗꯒꯤ ꯁꯤꯅ ꯏꯁꯇ꯭ꯔꯣꯕꯦꯔꯤꯒꯤꯅꯦ ꯐ꯭ꯂꯦꯕꯔꯁꯦ꯫ ꯁꯤꯅ ꯍꯣꯔꯦꯟ ꯃꯣꯏ ꯆꯥꯛ ꯆꯥꯔꯝꯗꯥꯏꯗ ꯁꯨꯝ ꯊꯛꯅꯕꯅꯦꯅ ꯑꯜꯀꯣꯍꯣꯂꯤꯛ ꯌꯥꯎꯗꯕꯀꯣ꯫ ꯑꯩ ꯊꯛꯆꯔꯖꯅꯣꯅ ꯂꯩꯔꯛꯄꯅꯤ꯫ ꯑꯗꯨ ꯀꯃꯥꯏꯅ ꯇꯧꯗꯣꯏꯅꯣ? ꯀꯔꯤ? ꯑꯗꯨ ꯀꯃꯥꯏꯅ ꯇꯧꯗꯣꯏꯅꯣ? ꯁꯤ ꯑꯗꯨꯝ ꯈꯨꯝꯖꯤꯟꯕ ꯌꯥꯅꯤ꯫ ꯍꯣꯔꯦꯟ ꯑꯥꯗ ꯃꯣꯏ ꯑꯗꯨꯝ ꯊꯛꯑꯒꯦ ꯈꯔ ꯁꯤꯁꯦ ꯈꯨꯝꯖꯤꯜꯂꯒꯀꯣ꯫ ꯑꯗꯨ ꯃꯌꯥꯝ ꯆꯠꯄꯒꯤꯗꯤ ꯚꯤꯗꯤꯑꯣꯁꯦ ꯆꯠꯄꯒꯤꯗꯤ ꯁ꯭ꯋꯥꯏꯗ ꯁꯨꯝ ꯂꯣꯏꯁꯤꯜꯂꯒꯦ꯫ ꯆꯠꯄꯒꯤꯗꯤ ꯊꯣꯏꯗꯣꯛꯄ ꯀꯩꯁꯨ ꯀꯩꯅꯣ ꯂꯩꯇꯦ꯫ ꯑꯗꯣ ꯁꯨꯝ ꯑꯩꯅ ꯏꯆꯥꯅꯨꯄꯤꯁꯦ ꯃꯥ ꯃꯕꯣꯏꯗ ꯄꯨꯕꯤꯔꯛꯄꯒꯤ ꯍꯌꯦꯡ ꯃꯥꯅꯒ ꯎꯖꯅꯕ ꯑꯩ ꯅꯝꯕꯤꯔꯕꯅꯦ꯫ ꯑꯗꯣ ꯑꯩ ꯍꯣꯔꯦꯟ ꯍꯜꯂꯛꯄꯒꯤ ꯑꯃꯨꯛ ꯅꯝꯃꯛꯀꯦ꯫ ꯑꯗꯣ ꯍꯜꯂꯛꯄꯩ ꯂꯝꯕꯤꯗ ꯀꯦꯁꯄꯔ ꯀꯩꯀꯩ ꯈꯤꯜ ꯂꯩꯔꯝꯃꯦꯍꯦ꯫ ꯑꯩꯈꯣꯏꯅ ꯍꯜꯂꯛꯄꯗ ꯀꯩ ꯊꯧꯗꯣꯛ ꯂꯩꯕꯅꯣ ꯈꯪꯗꯦ꯫ ꯄꯨꯂꯤꯁ ꯆꯦꯛꯀ ꯌꯥꯝ ꯇꯧꯅꯔꯤ꯫ ꯑꯩꯈꯣꯏꯗꯗꯤ ꯍꯧꯖꯤꯛꯐꯥꯎꯒꯤꯗꯤ ꯀꯩꯝ ꯇꯧꯔꯛꯇ꯭ꯔꯦ꯫ ꯋꯥꯏꯊꯧꯗꯅꯦ ꯇꯧꯔꯛꯏꯁꯦ꯫ ꯑꯁ ꯃꯌꯥꯝ, ꯉꯁꯤꯒꯤ ꯚꯤꯗꯤꯑꯣꯁꯤꯗꯤ ꯒꯥꯔꯤꯒꯤ ꯚꯤꯗꯤꯑꯣ ꯇꯥꯔꯦ, ꯒꯥꯔꯤ ꯀꯥꯔ ꯇꯣꯡꯕꯒꯤ ꯚꯤꯗꯤꯑꯣ ꯇꯥꯔꯦ ꯑꯗꯨꯅꯤ꯫ ꯑꯁꯣꯝꯗ ꯑꯩ ꯚꯤꯗꯤꯑꯣ ꯅꯝꯃꯛꯇ꯭ꯔꯦ꯫ ꯑꯗꯣ ꯍꯧꯖꯤꯛ ꯌꯨꯝꯗ ꯍꯜꯂꯛꯑꯦ꯫ ꯋꯥꯏꯊꯧ, ꯁꯤꯁꯦ ꯀꯔꯤꯕ? ꯁꯤ ꯃꯐꯝꯗꯣ, ꯁꯤ ꯄꯥꯡꯒꯜ ꯂꯩꯕꯗꯣ꯫ ꯍꯪꯒꯥꯝ ꯊꯥꯕꯤ꯫ ꯅꯠꯇꯦ, ꯁ꯭ꯋꯥꯏꯒꯤꯗꯣ꯫ ꯀꯩꯅꯣꯝ ꯍꯥꯏꯕꯅꯦ, ꯎꯁꯣꯏꯄꯣꯛꯄꯤ꯫ ꯎꯁꯣꯏꯄꯣꯛꯄꯤ, ꯎꯁꯣꯏꯄꯣꯛꯄꯤ ꯌꯧꯁꯜꯂꯛꯑꯦ꯫ ꯋꯥꯏꯊꯧ ꯌꯧꯔꯦ꯫ ꯑꯗꯣ ꯃꯌꯥꯝ, ꯉꯁꯤꯒꯤ ꯚꯤꯗꯤꯑꯣꯁꯤꯗꯤ ꯅꯨꯡꯉꯥꯏ ꯅꯨꯡꯉꯥꯏꯇꯕ, ꯑꯗꯒꯤ ꯑꯉꯥꯡꯒꯤꯁꯨ ꯄꯨꯔꯥ ꯌꯥꯎꯁꯪꯒꯤ ꯄꯩꯁꯥ ꯈꯥꯏ ꯆꯠꯄꯒ ꯆꯞ ꯃꯥꯟꯅꯈ꯭ꯔꯦ꯫ ꯆꯥꯛ ꯆꯥ ꯂꯣꯏꯔꯛꯄꯗ ꯃꯌꯥꯝꯁꯤꯅ ꯄꯩꯁꯥ ꯈꯔ ꯈꯔ ꯄꯤꯁꯜꯂꯛꯑꯦ, ꯌꯥꯎꯁꯪꯗ ꯂꯥꯛꯑꯦꯅ꯫ ꯌꯥꯎꯁꯪꯒꯤ꯫ ꯑꯗꯣ ꯃꯌꯥꯝ, ꯉꯁꯤꯒꯤꯗꯤ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ꯫ ꯑꯗꯣ ꯚꯤꯗꯤꯑꯣꯁꯦ ꯌꯥꯝ ꯅꯨꯡꯉꯥꯏ ꯅꯨꯡꯉꯥꯏꯇꯕ ꯃꯌꯥꯝ ꯂꯥꯏꯛ, ꯁꯤꯌꯔ, ꯀꯃꯦꯟ ꯀꯥꯎꯕꯤꯒꯅꯨ꯫ ꯑꯗꯨꯒ ꯑꯍꯥꯟꯕ ꯊꯦꯡꯅꯕꯤꯕ ꯑꯣꯏꯔꯒꯗꯤ ꯁꯕꯁꯀ꯭ꯔꯥꯏꯕ ꯇꯧꯁꯟꯕꯤꯔꯝꯃꯣ꯫ ꯑꯗꯣ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯁꯤꯒꯤ ꯑꯉꯥꯡꯁꯤꯁꯨ ꯑꯥꯗ ꯂꯧꯕꯒ ꯑꯝꯇ ꯌꯥꯗꯦ, ꯃꯥ ꯀꯞꯄꯗ ꯃꯤ ꯃꯁꯛ ꯈꯪꯕꯩ ꯁꯤꯡꯀꯠꯂꯛꯄꯒꯤ꯫ ꯕꯥꯏ ꯕꯥꯏ ꯇꯧꯈ꯭ꯔꯣ ꯕꯦꯝꯃ ꯃꯌꯥꯝꯗ꯫ ꯕꯥꯏ ꯕꯥꯏ꯫ ꯃꯊꯪꯒꯤ ꯚꯤꯗꯤꯑꯣꯗ ꯑꯃꯨꯛ ꯌꯥꯎꯔꯛꯑꯒꯦ ꯑꯩ ꯍꯥꯏꯈ꯭ꯔꯣ꯫ ꯑꯗꯨꯗꯤ ꯃꯌꯥꯝ ꯕꯥꯏ ꯕꯥꯏ꯫